ꯅꯥꯛꯇ ꯐꯝꯗꯨꯅ ꯅꯨꯡꯁꯤ ꯋꯥꯔꯤ ꯁꯥꯕꯁꯦ ꯃꯥꯂꯦꯝꯁꯦ ꯍꯦꯟꯅ ꯐꯖꯊꯣꯛꯍꯜꯂꯦ ꯅꯣꯡꯗꯣꯜ ꯑꯇꯤꯌꯥꯁꯨ ꯅꯣꯛꯂꯛꯂꯦ ꯃꯥꯂꯪꯕ ꯅꯪꯅ ꯇꯝꯂꯨꯔꯣ ꯀꯜꯂꯛꯄ ꯀꯅꯥꯒꯤ ꯃꯐꯝꯗ ꯃꯥꯒ ꯑꯩꯒ ꯃꯥꯒ ꯑꯩꯒ ꯀꯣꯏꯅꯔꯦ ꯃꯥꯒ ꯑꯩꯒ ꯀꯣꯏꯅꯔꯦ ꯁꯥꯟꯅꯔꯦ ꯅꯨꯡꯁꯤ ꯋꯥꯔꯤ ꯅꯪꯕꯨ ꯂꯣꯟꯅ ꯌꯦꯡꯂꯤꯕ ꯅꯪꯅ ꯐꯖꯔꯨꯕꯩ ꯅꯠꯇꯔꯥ 이나tta ꯂꯩꯍꯟꯅꯤꯡꯂꯤꯁꯦ ꯅꯪꯕꯨ ꯄꯥꯝꯖꯔꯨꯕꯩ ꯅꯠꯇꯔꯥ 누빠 오이르수 방글 폭방엄드세 누빠 오이르수 방글 폭방엄드세 낭부 눈시대 아까람나 하이가니 낭부 눈시대 아까람나 하이가니 오